ꯀꯨꯝꯖꯥ ꯏꯪ 2018ꯗ MSPDCL ꯑꯃꯗꯤ MSPCLꯒꯤ ꯒ꯭ꯔꯨꯞ C ꯑꯃꯗꯤ Dꯒꯤ ꯄꯣꯁꯠ ꯂꯧꯅꯕ ꯄꯥꯡꯊꯣꯛꯈꯤꯕ ꯔꯤꯀ꯭ꯔꯨꯠꯃꯦꯟꯠ ꯑꯦꯛꯖꯥꯃꯤꯅꯦꯁꯟꯒꯤ ꯔꯤꯖꯜꯠ ꯆꯠꯂꯤꯕ ꯊꯥ ꯑꯁꯤꯒꯤ ꯃꯅꯨꯡꯗ ꯍꯥꯏꯗꯣꯛꯄꯤꯌꯨ ꯍꯥꯏꯅ ꯔꯤꯀ꯭ꯔꯨꯠꯃꯦꯟꯠ ꯑꯁꯤꯗ ꯁꯔꯨꯛ ꯌꯥꯈꯤꯕ ꯀꯦꯟꯗꯤꯗꯦꯠꯁꯤꯡꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯍꯥꯏꯗꯣꯛꯇꯅ ꯂꯩꯔꯤꯕ ꯔꯤꯀ꯭ꯔꯨꯠꯃꯦꯟꯠ ꯑꯦꯛꯖꯥꯃꯤꯅꯦꯁꯟ ꯑꯁꯤꯒ ꯃꯔꯤ ꯂꯩꯅꯅ ꯉꯁꯤ ꯃꯅꯤꯄꯨꯔ ꯄ꯭ꯔꯦꯁ ꯀ꯭ꯂꯕꯀꯤ ꯀꯧꯕ꯭ꯔꯨ ꯍꯣꯜꯗ ꯄꯥꯡꯊꯣꯛꯄ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯔꯤꯀ꯭ꯔꯨꯠꯃꯦꯟꯠ ꯑꯁꯤꯗ ꯁꯔꯨꯛ ꯌꯥꯈꯤꯕ ꯀꯦꯟꯗꯤꯗꯦꯠꯁꯤꯡꯒꯤ ꯃꯍꯨꯠ ꯁꯤꯟꯗꯨꯅ ꯌꯨꯝꯈꯥꯏꯕꯝ ꯃꯅꯣꯖ ꯀꯧꯕ ꯀꯦꯟꯗꯤꯗꯦꯠ ꯑꯃꯅ ꯍꯥꯏ꯫ ꯀꯨꯝꯖꯥ ꯏꯪ 2018ꯗ ꯄꯥꯡꯊꯣꯛꯈꯤꯕ MSPDCL ꯑꯃꯗꯤ MSPCLꯒꯤ ꯒ꯭ꯔꯨꯞ C ꯑꯃꯗꯤ Dꯒꯤ ꯔꯤꯀ꯭ꯔꯨꯠꯃꯦꯟꯠ ꯑꯦꯛꯖꯥꯃꯤꯅꯦꯁꯟꯒꯤ ꯔꯤꯖꯜꯠ ꯍꯧꯖꯤꯛ ꯐꯥꯎꯕ ꯍꯥꯏꯗꯣꯛꯇꯅ ꯂꯩꯔꯤ꯫ ꯍꯤꯔꯝ ꯑꯁꯤꯒꯤ ꯃꯇꯥꯡꯗ ꯃꯔꯤ ꯂꯩꯅꯕ ꯃꯤꯅꯤꯁꯇꯔꯒ ꯀꯌꯥꯔꯛ ꯎꯅꯈ꯭ꯔꯦ꯫ ꯃꯤꯅꯤꯁꯇꯔꯅꯁꯨ ꯑꯦꯛꯖꯥꯃꯤꯅꯦꯁꯟ ꯑꯁꯤ ꯍꯥꯏꯗꯣꯛꯂꯒꯅꯤ ꯍꯥꯏꯅ ꯊꯥꯖꯕ ꯀꯌꯥꯔꯛ ꯄꯤꯔꯛꯈ꯭ꯔꯕꯅꯤ꯫ ꯍꯧꯈꯤꯕ ꯑꯣꯒꯁꯠ ꯊꯥꯗ ꯐꯣꯡꯈꯤꯕ ꯁ꯭ꯇꯦꯠ ꯑꯦꯁꯦꯝꯕ꯭ꯂꯤ ꯃꯤꯐꯝꯗꯁꯨ ꯆꯠꯂꯤꯕ ꯆꯍꯤ ꯑꯁꯤꯒꯤ ꯑꯔꯣꯏꯕ ꯊꯥ ꯐꯥꯎꯕꯒꯤ ꯃꯅꯨꯡꯗ ꯑꯦꯛꯖꯥꯃꯤꯅꯦꯁꯟ ꯑꯁꯤꯒꯤ ꯔꯤꯖꯜꯠ ꯍꯥꯏꯗꯣꯛꯀꯅꯤ ꯍꯥꯏꯅ ꯍꯥꯎꯁꯇ ꯊꯝꯈ꯭ꯔꯕꯅꯤ꯫ ꯑꯗꯨꯕꯨ ꯂꯥꯏꯕꯛ ꯊꯤꯕꯗꯤ ꯉꯁꯤ ꯐꯥꯎꯕ ꯑꯦꯛꯖꯥꯃꯤꯅꯦꯁꯟ ꯑꯁꯤꯒꯤ ꯔꯤꯖꯜꯠ ꯍꯥꯏꯗꯣꯛꯇꯅ ꯂꯩꯔꯤ꯫ ꯉꯁꯤ ꯔꯤꯀ꯭ꯔꯨꯠꯃꯦꯟꯠ ꯑꯁꯤꯗ ꯁꯔꯨꯛ ꯌꯥꯈꯤꯕ ꯀꯦꯟꯗꯤꯗꯦꯠꯁꯤꯡꯅ ꯃꯤꯅꯤꯁꯇꯔꯒ ꯎꯅꯕ ꯆꯠꯄꯗ ꯃꯤꯅꯤꯁꯇꯔꯅ ꯑꯁꯥꯎꯕ ꯋꯥꯐꯝ ꯀꯌꯥ ꯊꯝꯂꯛꯄ ꯑꯃꯗꯤ ꯃꯁꯤꯡ ꯌꯥꯝꯂꯕ ꯄꯨꯂꯤꯁ ꯄꯔꯁꯣꯅꯦꯜꯁꯤꯡꯅ ꯃꯤꯅꯤꯁꯇꯔꯒꯤ ꯕꯪꯒ꯭ꯂꯣꯗꯒꯤ ꯇꯥꯟꯊꯣꯔꯛꯈꯤꯕ ꯊꯧꯑꯣꯡ ꯑꯗꯨ ꯄꯦꯟꯗꯦ꯫ ꯂꯩꯉꯥꯛꯅ ꯄꯤꯈꯤꯕ ꯊꯥꯖꯕ ꯑꯗꯨꯒꯤ ꯃꯇꯨꯡ ꯏꯟꯅ ꯆꯠꯂꯤꯕ ꯊꯥ ꯑꯁꯤꯒꯤ ꯃꯅꯨꯡꯗ ꯔꯤꯀ꯭ꯔꯨꯠꯃꯦꯟꯠ ꯑꯦꯛꯖꯥꯃꯤꯅꯦꯁꯟ ꯑꯁꯤꯒꯤ ꯔꯤꯖꯜꯠ ꯍꯥꯏꯗꯣꯛꯄꯤꯌꯨ ꯍꯥꯏꯅ ꯃꯍꯥꯛꯅ ꯃꯈꯥ ꯇꯥꯈꯤ꯫ ꯃꯤꯅꯤꯁꯇꯔꯅ ꯂꯥꯛꯅꯤꯡꯕ ꯃꯇꯝꯗ ꯂꯥꯛꯑꯣ ꯍꯥꯏꯔꯛꯈꯤꯕ ꯃꯔꯝ ꯑꯃ ꯑꯣꯏꯕꯅ ꯑꯩꯈꯣꯏ ꯉꯁꯤ ꯎꯅꯗꯅ ꯍꯜꯂꯣꯏ ꯍꯥꯏꯗꯅ ꯑꯩꯈꯣꯏ ꯀꯦꯟꯗꯤꯗꯦꯠ ꯃꯌꯥꯝ ꯃꯤꯅꯤꯁꯇꯔꯒꯤ ꯀ꯭ꯋꯥꯇꯔꯗ ꯊꯣꯝꯖꯤꯜꯂꯤ꯫ ꯉꯥꯛꯇꯪꯁꯨ ꯑꯩꯈꯣꯏ ꯏꯔꯥꯡ ꯊꯣꯛꯈ꯭ꯔꯦ, ꯄꯨꯂꯤꯁ ꯂꯥꯛꯇꯅ ꯈꯣꯠꯇꯅ ꯎꯅꯕ ꯌꯥꯅꯤ ꯌꯥꯔꯣꯏ ꯍꯥꯏ ꯌꯦꯠꯅꯕ ꯂꯩꯈ꯭ꯔꯦ꯫ ꯑꯗꯨꯗꯒꯤ ꯑꯩꯈꯣꯏ ꯃꯤꯅꯤꯁꯇꯔꯅ ꯀꯣꯜ ꯇꯧꯁꯜꯂꯦ ꯑꯩꯈꯣꯏ ꯀꯦꯟꯗꯤꯗꯦꯠ ꯃꯣꯏꯒꯤ ꯁꯦꯀꯨꯔꯤꯇꯤ ꯑꯃꯗ ꯀꯣꯜ ꯇꯧꯔꯛꯑꯒ ꯁꯦꯀꯨꯔꯤꯇꯤꯗꯨꯒ ꯑꯩꯈꯣꯏꯒꯤ ꯀꯣꯜ ꯇꯧꯔꯛꯑ ꯃꯇꯨꯡꯗ ꯑꯩꯈꯣꯏꯒ ꯋꯥꯔꯤ ꯁꯥꯟꯅꯍꯜꯂꯤ꯫ ꯁꯥꯟꯅꯕ ꯃꯇꯝꯗ ꯃꯤꯅꯤꯁꯇꯔꯅ ꯌꯥꯝ ꯁꯥꯎꯅ ꯑꯩꯈꯣꯏꯗ ꯍꯥꯏꯔꯤ, ꯅꯣꯏ ꯇꯧꯅꯤꯡꯕ ꯇꯧꯔꯨꯔꯣ, ꯙꯔꯅꯥ ꯐꯝꯒꯦꯔꯥ ꯁꯤꯒꯦꯔꯥ ꯈꯣꯠꯀꯦꯔꯥ ꯑꯩꯈꯣꯏ ꯊꯕꯛꯁꯤ ꯑꯩꯈꯣꯏ ꯁꯨꯡꯍꯥꯏ ꯍꯥꯏꯗꯣꯛꯑꯣꯏ ꯍꯥꯏꯕꯒꯤ ꯃꯑꯣꯡꯗ ꯈꯣꯟꯖꯦꯜ ꯈꯔ ꯑꯊꯤꯕ ꯃꯑꯣꯡꯗ ꯑꯩꯈꯣꯏꯗ ꯍꯥꯏꯔꯛꯈꯤꯕ ꯂꯩꯔꯦ꯫ ꯑꯗꯨꯗꯒꯤ ꯑꯩꯈꯣꯏ ꯀꯦꯟꯗꯤꯗꯦꯠ ꯃꯌꯥꯝꯁꯤ ꯄꯦꯟꯗꯗꯅ ꯑꯩꯈꯣꯏ ꯃꯌꯥꯝ ꯄꯨꯟꯁꯤꯜꯂꯒ ꯑꯩꯈꯣꯏ ꯆꯞ ꯆꯥꯕ ꯔꯦꯁꯄꯣꯟꯁ ꯑꯃ ꯑꯩꯈꯣꯏ ꯊꯕꯛꯁꯤꯒꯤ ꯄꯤꯗ꯭ꯔꯤꯕ ꯑꯩꯈꯣꯏ ꯍꯜꯂꯣꯏ ꯍꯥꯏꯗꯅ ꯃꯨꯛꯅꯔꯒ ꯂꯩꯕꯅꯤ꯫ ꯑꯗꯨꯕꯨ ꯃꯁꯤꯡ ꯑꯩꯈꯣꯏꯒꯤ ꯀꯦꯟꯗꯤꯗꯦꯠ ꯃꯌꯥꯝꯗꯒꯤ ꯍꯦꯟꯅ ꯑꯩꯈꯣꯏ ꯄꯨꯂꯤꯁ ꯄꯔꯁꯣꯅꯦꯜ ꯃꯌꯥꯝ ꯑꯃ ꯂꯥꯛꯑꯒ ꯑꯩꯈꯣꯏꯁꯦ ꯑꯃꯃꯝꯇ ꯑꯩꯈꯣꯏꯅ ꯆꯞꯄ ꯊꯥꯡꯗꯣꯛꯄꯒꯤ ꯇꯥꯏꯞꯇ ꯊꯥꯡꯗꯣꯛꯑꯒ ꯑꯩꯈꯣꯏꯁꯦ ꯇꯥꯟꯊꯣꯔꯛꯄꯅꯤ꯫ ꯑꯗꯨ ꯒꯣꯚꯔꯟꯃꯦꯟꯠꯁꯤꯅ ꯀꯔꯤꯒꯤꯗꯃꯛꯇ ꯑꯩꯈꯣꯏꯒꯤ ꯊꯕꯛꯁꯦ ꯍꯥꯏꯗꯣꯛꯄ ꯉꯝꯃꯣꯏꯗꯕ ꯑꯣꯏꯔꯒꯗꯤ ꯀꯔꯤꯒꯤꯗꯃꯛꯇ ꯀꯧꯔꯤꯕꯅꯣ, ꯑꯗꯨꯒ ꯊꯕꯛꯁꯤ ꯀꯔꯤꯒꯤꯗꯃꯛꯇ ꯑꯁꯨꯛ ꯁꯥꯡꯕ ꯆꯍꯤꯁꯤ ꯄꯦꯟꯗꯤꯡꯗ ꯂꯩꯍꯜꯂꯤꯕꯅꯣ ꯍꯥꯏꯕ ꯋꯥꯐꯝꯁꯦ ꯑꯩꯈꯣꯏ ꯀꯦꯟꯗꯤꯗꯦꯠ ꯃꯌꯥꯝꯒꯤ ꯃꯍꯨꯠ ꯁꯤꯟꯖꯔꯒ ꯈꯪꯅꯤꯡꯉꯤ ꯒꯣꯚꯔꯟꯃꯦꯟꯠꯗ꯫ ꯑꯗꯨꯒ ꯃꯈꯥ ꯇꯥꯔꯛꯄꯗ ꯑꯩꯈꯣꯏꯒꯤ ꯊꯕꯛꯁꯦ ꯀꯔꯤꯒꯨꯝꯕ ꯍꯥꯏꯗꯣꯛꯀꯗꯕ ꯂꯩꯔꯒꯗꯤ ꯑꯩꯈꯣꯏ 2024ꯒꯤ ꯗꯤꯁꯦꯝꯕꯔꯁꯦ ꯂꯥꯟꯗ꯭ꯔꯤꯉꯩ ꯃꯅꯨꯡꯗ ꯑꯩꯈꯣꯏ ꯍꯥꯏꯗꯣꯛꯄꯤꯌꯨ ꯍꯥꯏꯕꯁꯤ ꯑꯩꯈꯣꯏ ꯒꯣꯚꯔꯟꯃꯦꯟꯠꯒꯤ ꯃꯐꯝꯗ ꯊꯝꯖꯔꯤ꯫